ꯈꯨꯡꯒꯪ ꯑꯃꯗ ꯌꯥꯝꯅ ꯋꯥꯅ ꯂꯩꯕ ꯃꯃꯥ ꯃꯆꯥ ꯑꯅꯤꯈꯛ ꯂꯩꯔꯝꯃꯤ. ꯃꯆꯥꯗꯨꯅ ꯁꯨꯕ ꯅꯣꯝꯂꯒ ꯆꯥꯖꯗꯨꯅ ꯌꯥꯝꯅ ꯋꯥꯅ ꯂꯦꯟꯖꯕ ꯄꯨꯟꯁꯤꯅꯤ. ꯇꯣꯝꯕ ꯃꯃꯥꯒꯤ ꯃꯇꯣꯝꯇ ꯄꯣꯛꯆꯕ ꯃꯆꯥꯅꯨꯄꯥꯅꯤ. ꯇꯣꯝꯕ ꯃꯇꯝ ꯈꯨꯗꯤꯡꯗ ꯃꯃꯥꯒꯤꯗ ꯑꯗꯨꯝ ꯈꯟꯗꯨꯅ ꯂꯩꯖꯕ ꯃꯤꯑꯣꯏ ꯑꯃꯅꯤ. ꯇꯣꯝꯕ ꯃꯍꯥꯛ ꯊꯕꯛꯇ ꯆꯤꯜꯍꯥꯎ ꯊꯤꯖꯗꯦ. ꯅꯨꯡꯇꯤꯒꯤ ꯏꯁꯩ ꯉꯪꯗꯨꯅ ꯑꯗꯨꯝ ꯊꯕꯛ ꯁꯨꯕ ꯆꯠꯂꯤ. ꯂꯥꯏꯔꯕꯒꯤ ꯂꯥꯏꯕꯛ ꯏꯉꯥꯒꯤ ꯅꯣꯡꯖꯨ, ꯂꯥꯏꯔꯕꯒꯤ ꯂꯥꯏꯕꯛ ꯍꯥꯏꯗꯨꯅ ꯑꯁꯨꯝꯅ ꯏꯁꯩ ꯉꯪꯗꯨꯅ ꯌꯥꯝꯅ ꯋꯥꯈꯜ ꯅꯨꯡꯉꯥꯏꯇꯅ ꯆꯠꯂꯝꯃꯤ. ꯇꯣꯝꯕ ꯃꯃꯣꯟꯗ ꯈꯟꯗꯨꯅ ꯑꯁꯨꯝꯅ ꯂꯥꯛꯈꯤ. ꯉꯁꯤ ꯗꯤꯟ ꯑꯃꯗꯤ ꯊꯕꯛ ꯁꯨꯔꯨꯔꯦ, ꯄꯩꯁꯥꯁꯨ ꯐꯪꯗꯦ. ꯉꯁꯤ ꯅꯨꯡꯗꯥꯡꯅ ꯏꯃꯥꯒ ꯑꯩꯒꯅ ꯀꯔꯤ ꯆꯥꯔ ꯂꯦꯟꯒꯗꯕ? ꯍꯦ ꯏꯁꯣꯔ, ꯂꯥꯏꯔꯕꯩ ꯄꯨꯟꯁꯤꯁꯦ ꯌꯥꯝꯅ ꯋꯥꯏꯗ ꯍꯥꯏꯗꯨꯅ ꯉꯥꯡꯅ ꯂꯥꯛꯂꯤꯉꯩꯗ ꯏꯈꯪ ꯈꯪꯍꯧꯗꯅ ꯃꯅꯥꯛꯇ ꯁꯅꯥꯒꯤ ꯄꯨꯟ ꯑꯃ ꯃꯥꯛ ꯇꯝꯅ ꯄꯥꯏꯁꯤꯜꯂꯛꯈꯤ. ꯑꯗꯨ ꯎꯕꯗ ꯇꯣꯝꯕ ꯄꯨꯡꯉꯛ ꯉꯛꯈꯤ. ꯀꯔꯤꯅꯣ ꯉꯁꯤ ꯑꯩꯉꯣꯟꯗ ꯇꯧꯔꯤꯕꯁꯤ? ꯉꯥꯏꯍꯥꯛ ꯎꯡꯉꯤ. ꯀꯔꯤ ꯄꯣꯠꯁꯛꯅꯣ ꯑꯁꯤꯕꯨ ꯈꯟꯗꯨꯅ ꯑꯗꯨꯝ ꯎꯪꯗꯨꯅ ꯂꯩꯔꯝꯃꯤ. ꯉꯥꯏꯍꯥꯛꯀꯤ ꯃꯇꯨꯡꯗ ꯄꯨꯟ ꯑꯁꯤꯗꯒꯤ ꯃꯁꯛ ꯃꯇꯧ ꯐꯖꯈ꯭ꯔꯕ ꯅꯨꯄꯤ ꯃꯆꯥ ꯑꯃ ꯊꯣꯛꯑꯒ ꯇꯣꯝꯕꯗ ꯍꯥꯏꯔꯛꯈꯤ. ꯅꯪ ꯑꯩꯕꯨ ꯀꯤꯒꯅꯨ, ꯑꯩ ꯅꯪꯒꯤ ꯑꯋꯥꯕ ꯄꯨꯝꯅꯃꯛ ꯀꯣꯛꯍꯜꯂꯒꯦ ꯍꯥꯏꯗꯨꯅ ꯑꯁꯤꯗ ꯊꯣꯛꯇꯨꯅ ꯂꯩꯔꯕꯅꯦ. ꯅꯪ ꯑꯩꯕꯨ ꯅꯌꯨꯝꯗ ꯄꯨꯗꯨꯅ ꯆꯠꯂꯨ, ꯅꯪꯒꯤ ꯅꯤꯡꯕ ꯄꯨꯡꯕ ꯂꯣꯏꯅ ꯊꯨꯡꯍꯟꯒꯦ. ꯁꯤ ꯇꯥꯕꯗ ꯇꯣꯝꯕꯁꯨ ꯈꯟꯈꯤ, ꯏꯁꯣꯔꯅ ꯄꯤꯔꯗꯕꯨ ꯑꯁꯨꯛ ꯋꯥꯔꯕ ꯄꯨꯟꯁꯤꯁꯤꯗ ꯃꯍꯥꯛꯅ ꯄꯨꯔꯣ ꯍꯥꯏꯔꯤꯉꯩꯁꯤꯗ ꯑꯗꯨꯝ ꯌꯨꯝꯗ ꯄꯨꯗꯨꯅ ꯆꯠꯂꯒꯦ ꯍꯥꯏꯅ ꯈꯟꯈꯤ. ꯑꯗꯨ ꯇꯣꯝꯕ, ꯅꯪꯁꯨ ꯑꯩꯉꯣꯟꯗ ꯍꯣꯔꯦꯟ ꯀꯔꯤꯒꯨꯝꯕ ꯄꯣꯠꯁꯛ ꯑꯃ ꯄꯤꯒꯗꯕꯅꯤ. ꯑꯁꯤꯗꯤ ꯀꯥꯎꯕ ꯌꯥꯗꯦ. ꯅꯪꯅ ꯑꯩꯉꯣꯟꯗ ꯀꯔꯤꯒꯨꯝꯕ ꯂꯧꯔꯕꯗꯤ ꯑꯩꯁꯨ ꯅꯪꯉꯣꯟꯗ ꯀꯔꯤꯒꯨꯝꯕ ꯑꯃꯗꯤ ꯂꯧꯅꯤ ꯀꯣ. ꯇꯣꯝꯕꯅ ꯈꯟꯗꯨꯅ ꯑꯗꯨꯝ ꯂꯥꯛꯈꯤ. ꯄꯨꯟ ꯑꯁꯤꯁꯨ ꯑꯗꯨꯝ ꯄꯨꯔꯛꯈꯤ. ꯃꯥꯅ ꯈꯜꯂꯤ, ꯑꯩꯉꯣꯟꯗꯗꯤ ꯀꯔꯤꯁꯨ ꯂꯩꯖꯗꯦ, ꯀꯔꯤꯅ ꯃꯉꯣꯟꯗ ꯄꯤꯗꯧꯔꯤꯕꯁꯤ? ꯍꯣꯔꯦꯟ ꯃꯥꯅ ꯀꯔꯤꯕꯨ ꯍꯥꯏꯔꯛꯀꯗꯧꯕ? ꯑꯩꯒꯤꯗꯤ ꯀꯔꯤꯁꯨ ꯄꯤꯅꯤꯡꯉꯥꯏ ꯂꯩꯇꯦ ꯍꯥꯏꯅ ꯈꯟꯗꯨꯅ ꯑꯗꯨꯝ ꯃꯌꯨꯝ ꯇꯝꯅ ꯄꯨꯈ꯭ꯔꯦ. ꯌꯧꯔ ꯇꯣꯝꯕꯅ ꯃꯃꯥꯗ ꯇꯝꯃꯤ. ꯏꯃꯥ, ꯑꯩꯅ ꯉꯁꯥꯏ ꯊꯕꯛꯇꯒꯤ ꯋꯥꯅ ꯍꯜꯂꯛꯄꯗꯨꯒ ꯂꯝꯕꯤ ꯃꯌꯥꯏꯗ ꯑꯩ ꯇꯝꯅ ꯄꯥꯏꯁꯤꯜꯂꯛꯄꯅꯤ. ꯑꯩꯅ ꯀꯔꯤꯅꯣ ꯈꯪꯄ꯭ꯔꯦꯛ ꯈꯪꯉꯨꯔꯦ. ꯑꯗꯨꯗꯒꯤ ꯉꯥꯏꯍꯥꯛꯀꯤ ꯃꯇꯨꯡꯗ ꯅꯨꯄꯤ ꯃꯆꯥ ꯑꯃ ꯊꯣꯛꯂꯛꯑꯒ ꯑꯩꯉꯣꯟꯗ ꯑꯁꯨꯝꯅ ꯍꯥꯏ. ꯑꯗꯨꯗꯗꯤ ꯑꯩꯁꯨ ꯏꯃꯥꯒ ꯑꯩꯒ ꯋꯥꯕꯁꯦ ꯀꯣꯛꯂꯅꯕ ꯍꯥꯏꯅ ꯄꯨꯗꯨꯅ ꯂꯥꯛꯑꯦ. ꯏꯃꯥ, ꯀꯔꯤꯅꯣ ꯈꯪꯗꯦ, ꯏꯃꯥꯁꯨ ꯑꯝꯇ ꯌꯦꯡꯕꯤꯌꯨ, ꯀꯔꯤ ꯄꯣꯠꯁꯛꯅꯣ ꯑꯁꯤꯕꯨ? ꯑꯗꯨꯗ ꯃꯃꯥꯅ ꯍꯥꯏ, ꯏꯕꯨꯡꯉꯣ, ꯀꯔꯤ ꯄꯣꯠꯅꯣ ꯑꯁꯤꯕꯨ? ꯐꯕ꯭ꯔꯥ ꯐꯠꯇꯕ꯭ꯔꯥ ꯈꯪꯗꯦ, ꯌꯥꯝꯅ ꯍꯦꯟꯅ ꯊꯣꯏꯕ ꯄꯥꯝꯕ ꯐꯠꯇꯦꯗ. ꯃꯍꯥꯛꯀꯤ ꯃꯐꯝꯗꯨꯗ ꯑꯗꯨꯝ ꯊꯝꯕꯤꯔꯨꯆꯣ. ꯊꯕꯛ ꯁꯨꯗꯅ ꯅꯨꯡꯉꯥꯏꯕ ꯍꯥꯏꯕꯁꯤꯗꯤ ꯍꯧꯅꯗꯦ. ꯃꯍꯥꯛꯅ ꯖꯁꯥ ꯍꯥꯏꯕꯗꯣ ꯍꯥꯏꯖꯔꯁꯅꯨ. ꯏꯃꯥ ꯏꯆꯥꯗꯤ ꯁꯨꯕ ꯅꯣꯝꯅ ꯆꯥꯔꯒ ꯑꯗꯨꯝ ꯍꯤꯡꯕꯅ ꯐꯩꯗ. ꯃꯤꯒꯤ ꯑꯍꯦꯟꯕ ꯃꯄꯣꯠ ꯄꯥꯝꯕ ꯐꯠꯇꯦ ꯏꯕꯨꯡꯉꯣ. ꯊꯝꯃꯨꯆꯣ ꯃꯐꯝꯗꯨꯗ. ꯏꯕꯨꯡꯉꯣ, ꯂꯥꯏꯒꯤ ꯃꯔꯟ ꯇꯣꯟꯕ ꯍꯥꯏꯁꯦ ꯐꯠꯇꯦ. ꯑꯐꯕ ꯂꯥꯏꯔ ꯐꯠꯇꯕ ꯂꯥꯏꯔ, ꯑꯗꯨꯅ ꯃꯍꯥꯛꯅ ꯊꯣꯔꯛꯄ ꯃꯐꯝꯗꯨꯗ ꯑꯗꯨꯝ ꯊꯝꯕꯤꯔꯨꯔꯣ. ꯏꯃꯥ ꯏꯆꯥꯗ ꯁꯨ ꯅꯣꯝꯅ ꯑꯗꯨꯝ ꯆꯥꯁꯤ. ꯏꯁꯣꯔꯒꯤ ꯂꯃꯟ ꯂꯧꯕ ꯍꯧꯅꯗꯦ. ꯊꯝꯃꯨꯔꯣ. ꯇꯣꯝꯕ ꯃꯃꯥꯒꯤ ꯋꯥꯁꯦ ꯇꯥꯕꯗ ꯃꯉꯣꯟꯗ ꯈꯜꯂꯤ, ꯏꯃꯥꯅ ꯍꯥꯏꯁꯤꯅ ꯆꯨꯝꯒꯗ꯭ꯔꯥ? ꯅꯠꯇ꯭ꯔꯒ ꯉꯁꯥꯏ ꯅꯨꯄꯤꯗꯨꯅ ꯍꯥꯏꯔꯝꯕꯗꯨꯅ ꯆꯨꯝꯒꯗ꯭ꯔꯥ? ꯇꯣꯝꯕ ꯉꯥꯏꯍꯥꯛ ꯈꯟꯖꯥꯟꯅꯗꯨꯅ ꯂꯩ. ꯉꯥꯏꯍꯥꯛꯀꯤ ꯇꯨꯡꯗ ꯃꯍꯥꯛꯅ ꯈꯜꯂꯤ, ꯑꯦꯔꯥ, ꯑꯃꯨꯛꯇꯗꯤ ꯂꯥꯏꯕꯛ ꯌꯦꯡꯒꯦ ꯍꯥꯏꯗꯨꯅ ꯑꯗꯨꯗꯒꯤ ꯃꯃꯥꯗ ꯊꯦꯝꯃꯤ. ꯌꯦꯡꯉꯨ ꯏꯃꯥ, ꯀꯌꯥꯝ ꯀꯨꯏꯅ ꯑꯁꯨꯛ ꯋꯥꯅ ꯍꯤꯡꯅ ꯂꯩꯗꯣꯏꯅꯣ ꯑꯩꯈꯣꯏ ꯑꯅꯤꯕꯨ? ꯉꯁꯤꯒꯤ ꯅꯨꯃꯤꯗꯥꯡꯁꯤꯗꯗꯤ ꯌꯦꯡꯁꯤ ꯍꯥꯏꯗꯨꯅ ꯃꯃꯥꯗ ꯑꯁꯨꯝꯅ ꯊꯦꯝꯂꯝꯃꯤ꯫